Hairang Lairang Channel na mayamgidamakta pujarakliba Phungawari Mamagi Sinphamda Mamana Chawi. Thaina mamangaida ningthau panba laibak amada ningthau macha amaga mantri macha amaga marup sanarami. Makhoi ani nongma lam koiba chatlusi haiduna sagol amamam tonglaga pugadauba pochai sing hapchillaga khongsalami. Makhoina yamna songba umang amada satlingaida numit tasilakpadagi asauba u amagi makhongda yareklasi haiduna changlaga potharami. Mantri machadi phamtharaga waraduna tumkhri. Rajkumar adudi tumninglabasu anoba mafam sakhangdaba lam oibana tumningba khangduna tumdaba makhai leirami. Ngaihak leiraga tha thoklaktuna umangdu thabalgi mangalna umngan ngathorakli. Thabal mangalduda saji amom amana Rajkumar khoina leiriba adomda sajik cha chaduna lakpa ubada Rajkumarna lirung ten paikhatlaga kapke tawbada sajiduna asumna hairei. Rajkumar aibu kaptuna hatlabadi jiba ahum hatpaga manabani. Aigi pikliba isa anidugi machinjak thiba lakpani. Aibu hatkanu. Aigi angamba pangalna nongmadi Rajkumargi mateng pangjage. Aibu thajabiyu hairaklabada Rajkumarna noklaga nangna aigi kari iteng pangba ngamgadage. Mathamoida khallaga hatpidana sajidu thadokpikhirami. Rajkumarna magi marupna hiplibadugi manakta changlaga ngaihak ududa ngaduna uron tawbada maduda leiriba uchi singduna chen chongduna chibon sanabani tawbaduda langmanbadagi Rajkumarna sauduna makhumdagi thangsangdu satoklaga yanduna hatke tawbada uchi luchingbaduna he Rajkumar aikhoigumba pikhraba jiba ama hatpagidamak karigi aduk yamna sem saribano aikhoi soikhri. Rajkumargi tumba thugairubasi aikhoigi iralni. Aikhoibu ngakpiyu. Hayeng Rajkumargi mathau tare khanba matamda aikhoi lakcharaga Rajkumargi angamba mateng pangsagi. Asumna hairaklabada Rajkumarna pikhraba jiba nakhoina aigi kari iteng pangba ngamgadage phare adumakbu nakhoibu hatpiraroi haiduna uchi singdu thadokpikhirami. Rajkumarna ngaihak hipthabaga tera kakcheng kharana magi masada kakhalakpa ubada kanthoklaga amuk hipthabada masing thingamdana tera kakcheng mayamna amuk masada phinungda changduna sikti siktraga photpa yaw chenduna sanaba yaw tawbaduda Rajkumarna yamna hainarakraduna kakcheng singdu hatokke thauranglakpada kakcheng amakhakna pikhraba khonjelna Rajkumar aikhoibu hatpiganu aikhoi soikhre ahanba oina aikhoibu ngakpiyu. Rajkumargi khudongthiba awaba tarakpa matamda aikhoi sungsoi soidana tengbangzagani. Hairakpada Rajkumarna karisu leitraba jiba nakhoinabu aigi kari iteng pangba ngamgadagi khanjaraga hatokpidana kakcheng singdu thadokkhirami. Thaudok singdugi maramda khanjanaringaida nongankhiba khanghaudre. Nongan thoklakpaduda Rajkumarna magi maru Mantri Kumarbu haudoklaga amuk sagol tongduna chatkhirami. Phana sanglabada lamsang ama chatlaba matungda makhoina chatliba lambidugi hek mayaida chawkhraba kai amana kunduna lambi thattuna leirami. Makhoina tanthokpasu ngamlamde kaidunasu chatkiramde. Asum matam hauzinkhiduna thengjillaklabaduda marup anidu yamna mipairami. Karigumba mamchillakpa tarabadi soidana kaisina
ꯈꯨꯗꯣꯡꯆꯥꯕ ꯂꯧꯗꯨꯅ ꯑꯩꯈꯣꯏꯕꯨ ꯍꯥꯠꯇꯨꯅ ꯆꯥꯈꯤꯕ ꯌꯥꯏ ꯈꯜꯂꯤꯉꯩ ꯇꯥꯟꯖꯥꯗꯨꯗ ꯀꯗꯣꯝꯗꯒꯤꯅꯣ ꯁꯖꯤ ꯑꯃꯣꯝꯗꯨꯅ ꯂꯥꯛꯂꯒ ꯔꯥꯖꯀꯨꯃꯥꯔ ꯈꯨꯗꯣꯡ ꯊꯤꯔꯛꯄ ꯃꯇꯝꯗ ꯃꯇꯦꯡ ꯄꯥꯡꯖꯒꯦ ꯍꯥꯏꯈꯤꯕꯗꯨ ꯄꯥꯡꯖꯒꯦ ꯍꯥꯏꯔꯝꯂꯒ ꯀꯩꯗꯨꯒꯤ ꯃꯃꯥꯡ ꯈꯔ ꯂꯥꯞꯇꯛꯅ ꯀꯩꯗꯨꯕꯨ ꯎꯍꯟꯗꯨꯅ ꯆꯦꯟꯕꯗ ꯀꯩꯗꯨꯅ ꯁꯖꯤꯗꯨꯕꯨ ꯇꯥꯟꯅꯈꯤꯔꯝꯃꯤ꯫ ꯁꯖꯤꯗꯨꯅ ꯔꯥꯖꯀꯨꯃꯥꯔ ꯌꯥꯡꯅ ꯆꯠꯄꯤꯈ꯭ꯔꯣ ꯍꯥꯏꯗꯨꯅ ꯂꯥꯎ ꯂꯥꯎꯗꯨꯅ ꯆꯦꯟꯈꯤꯔꯝꯃꯤ꯫ ꯃꯈꯣꯏ ꯑꯅꯤꯁꯨ ꯁꯒꯣꯜ ꯀꯟꯅ ꯊꯧꯗꯨꯅ ꯆꯠꯈꯤꯔꯝꯃꯤ꯫ ꯈꯔ ꯆꯠꯂꯒ ꯁꯥꯃꯨ ꯂꯝꯁꯥ 10ꯃꯨꯛꯅ ꯃꯈꯣꯏꯅ ꯆꯠꯂꯤꯕ ꯂꯝꯕꯤꯗꯨꯒꯤ ꯑꯣꯏ ꯌꯦꯠꯇ ꯎꯁꯥ ꯋꯥꯁꯥ ꯊꯨꯗꯦꯛꯇꯨꯅ ꯅꯩꯗꯨꯅ ꯂꯩꯔꯝꯕꯗꯨꯗ ꯍꯦꯛ ꯂꯥꯟꯊꯣꯛꯇꯨꯅ ꯆꯠꯄ ꯉꯝꯗꯗꯨꯅ ꯃꯔꯨꯞ ꯑꯅꯤ ꯑꯗꯨ ꯈꯔ ꯂꯥꯞꯇꯛꯅ ꯂꯩꯔꯒ ꯀꯔꯤ ꯇꯧꯁꯤꯒꯦ ꯈꯜꯂꯤꯉꯩꯗ ꯀꯗꯣꯝꯗꯒꯤꯅꯣ ꯈꯪꯗꯅ ꯇꯦꯔꯥ ꯀꯛꯆꯦꯡ ꯃꯌꯥꯝ ꯑꯃ ꯂꯥꯛꯂꯒ ꯔꯥꯖꯀꯨꯃꯥꯔ ꯀꯔꯤꯁꯨ ꯅꯨꯡꯁꯥ ꯊꯤꯕꯤꯔꯨꯒꯅꯨ ꯍꯥꯏꯔꯝꯂꯒ ꯁꯥꯃꯨꯁꯤꯡꯗꯨꯒꯤ ꯃꯅꯥꯛꯇ ꯆꯪꯈ꯭ꯔꯒ ꯁꯥꯃꯨ ꯃꯌꯥꯝꯗꯨꯒꯤ ꯃꯅꯥꯇꯣꯟ ꯃꯅꯨꯡꯗ ꯃꯃꯤꯠꯅ ꯆꯤꯡꯕꯗ ꯃꯐꯝ ꯀꯌꯥꯗ ꯄꯨꯡꯆꯤꯛꯇ ꯆꯤꯛꯄꯗꯒꯤ ꯁꯥꯃꯨꯁꯤꯡꯗꯨ ꯈꯥꯡꯕ ꯉꯝꯗ꯭ꯔꯗꯨꯅ ꯃꯅꯥꯛꯇ ꯂꯩꯔꯤꯕ ꯄꯥꯠꯇꯨꯗ ꯆꯣꯡꯊꯗꯨꯅ ꯃꯁꯥꯁꯤꯡꯗꯨ ꯏꯁꯤꯡꯗ ꯂꯨꯞꯇꯨꯅ ꯈꯥꯡꯈꯤꯔꯝꯃꯤ꯫ ꯀꯛꯆꯦꯡꯒꯤ ꯂꯨꯆꯤꯡꯕꯗꯨꯅ ꯏꯁꯤꯡꯗꯒꯤ ꯈꯖꯤꯛꯇꯪ ꯐꯥꯎꯒꯠꯂꯛꯇꯨꯅ ꯂꯩꯔꯤꯕ ꯁꯥꯃꯨꯒꯤ ꯃꯔꯦꯡꯖꯨꯝꯗ ꯇꯣꯡꯂꯒ ꯔꯥꯖꯀꯨꯃꯥꯔ ꯈꯨꯗꯣꯡ ꯆꯥꯔꯤꯉꯩꯗ ꯆꯠꯄꯤꯈ꯭ꯔꯣ ꯍꯥꯏꯅ ꯄꯤꯛꯂꯕ ꯈꯣꯟꯖꯦꯜꯗꯨꯅ ꯍꯟꯖꯤꯟ ꯍꯟꯖꯤन ꯍꯥꯏꯔꯛꯂꯝꯃꯤ꯫ ꯔꯥꯖꯀꯨꯃꯥꯔꯁꯨ ꯃꯥꯒꯤ ꯃꯔꯨꯞꯀ ꯂꯣꯏꯅꯅ ꯌꯥꯡꯅ ꯁꯒꯣꯜ ꯊꯧꯗꯨꯅ ꯃꯐꯝꯗꯨ ꯂꯥꯟꯊꯣꯛꯇꯨꯅ ꯆꯠꯈꯤꯔꯝꯃꯤ꯫ ꯔꯥꯖꯀꯨꯃꯥꯔ ꯃꯟꯇ꯭ꯔꯤꯀꯨꯃꯥꯔ ꯑꯁꯨꯝ ꯆꯠꯈꯤꯗꯨꯅ ꯅꯤꯡꯊꯧ ꯄꯥꯟꯕ ꯂꯩꯕꯥꯛ ꯑꯃꯗ ꯌꯧꯈꯤꯔꯝꯃꯤ꯫ ꯅꯤꯡꯊꯧꯗꯨꯒꯤ ꯃꯆꯥꯅꯨꯄꯤ ꯔꯥꯖꯀꯩꯅ꯭ꯌꯒꯤ ꯁ꯭ꯋꯌꯝꯕꯔ ꯑꯃ ꯂꯥꯡꯂꯝꯃꯤ꯫ ꯎ ꯄꯥꯝꯕꯤ ꯑꯃꯒꯤ ꯃꯁꯥ ꯑꯃꯗ ꯎꯃꯥꯏꯕꯤ ꯑꯃꯒꯤ ꯃꯆꯤꯟꯗ ꯌꯦꯔꯨꯝ ꯑꯃ ꯎꯝꯗꯨꯅ ꯂꯩꯒꯅꯤ꯫ ꯃꯗꯨ ꯀꯔꯤꯒꯨꯝꯕ ꯄꯣꯠꯁꯛ ꯑꯃꯇꯪꯅ ꯂꯪꯈꯠꯄ ꯇꯧꯗꯅ ꯑꯃꯗꯤ ꯎꯃꯥꯏꯕꯤꯗꯨꯕꯨ ꯂꯥꯎ ꯈꯣꯡꯗꯨꯅ ꯀꯤꯍꯟꯗꯅ ꯌꯦꯔꯨꯝꯗꯨ ꯃꯇꯣꯝꯗ ꯊꯥꯗꯍꯟꯗꯨꯅ ꯀꯥꯏꯍꯟꯕ ꯉꯝꯕ ꯅꯨꯄꯥꯗꯨꯗ ꯔꯥꯖꯀꯩꯅ꯭ꯌꯕꯨ ꯂꯨꯍꯣꯡꯗꯨꯅ ꯄꯤꯒꯅꯤ ꯍꯥꯏꯕꯒꯤ ꯁ꯭ꯋꯌꯝꯕꯔꯅꯤ꯫ ꯁ꯭ꯋꯌꯝꯕꯔ ꯑꯗꯨꯗ ꯂꯩꯕꯥꯛ ꯀꯌꯥꯒꯤ ꯃꯇꯤꯛ ꯃꯒꯨꯟ ꯂꯩꯔꯕ ꯃꯤꯑꯣꯏ ꯀꯌꯥ ꯂꯥꯛꯇꯨꯅ ꯁꯔꯨꯛ ꯌꯥꯔꯝꯃꯤ꯫ ꯃꯗꯨꯗ ꯀꯅꯥꯁꯨ ꯃꯥꯏ ꯄꯥꯛꯄ ꯉꯝꯗꯕꯗꯒꯤ ꯄꯨꯝꯅꯃꯛ ꯃꯔꯨ ꯀꯣꯛꯊꯣꯛꯂꯒ ꯔꯥꯖꯀꯩꯅ꯭ꯌꯒꯤ ꯏꯔꯨꯖꯕꯒꯤ ꯏꯁꯤꯡ ꯍꯣꯜꯍꯟꯗꯨꯅ ꯊꯝꯂꯝꯃꯤ꯫ ꯁ꯭ꯋꯌꯝꯕꯔꯗꯨꯗ ꯃꯟꯇ꯭ꯔꯤꯀꯨꯃꯥꯔꯁꯨ ꯁꯔꯨꯛ ꯌꯥꯗꯨꯅ ꯃꯔꯥꯏꯕꯛ ꯌꯦꯡꯅꯤꯡꯂꯝꯃꯤ꯫ ꯃꯗꯨꯗ ꯃꯥꯒꯤ ꯃꯔꯨꯞ ꯔꯥꯖꯀꯨꯃꯥꯔꯅꯗꯤ ꯑꯗꯨꯒꯨꯝꯕꯁꯤꯡꯗꯨꯗ ꯌꯥꯎꯍꯟꯅꯤꯡꯂꯝꯗꯦ꯫ ꯑꯗꯨꯕꯨ ꯃꯟꯇ꯭ꯔꯤ ꯃꯆꯥꯅ ꯌꯥꯝꯅ ꯀꯟꯅ ꯌꯥꯎꯅꯤꯡꯕꯒꯤ ꯑꯄꯥꯝꯕꯗꯨ ꯐꯣꯡꯗꯣꯛꯂꯛꯄꯗꯨꯗ ꯔꯥꯖꯀꯨꯃꯥꯔꯅꯁꯨ ꯌꯥꯅꯤꯡꯗ ꯌꯥꯅꯤꯡꯗ ꯃꯟꯇ꯭ꯔꯤ ꯃꯆꯥꯕꯨ ꯁꯔꯨꯛ ꯌꯥꯍꯟꯈꯤꯔꯝꯃꯤ꯫ ꯑꯗꯨꯕꯨ ꯃꯔꯥꯏꯕꯛ ꯊꯤꯕꯗꯤ ꯐꯅ ꯀꯟꯅ ꯍꯣꯠꯅꯖꯕꯁꯨ ꯃꯥꯏ ꯄꯥꯛꯄ ꯉꯝꯗꯕꯗꯒꯤ ꯄꯨꯝꯅꯃꯛ ꯑꯔꯦꯝꯕ ꯇꯥꯗꯨꯅ ꯃꯔꯨ ꯀꯣꯛꯊꯣꯛꯄꯤꯔꯒ ꯔꯥꯖꯀꯩꯅ꯭ꯌꯒꯤ ꯏꯁꯤꯡ ꯍꯣꯟꯕ ꯇꯥꯈꯤꯔꯝꯃꯤ꯫ ꯃꯟꯇ꯭ꯔꯤ ꯃꯆꯥꯅ ꯃꯃꯤꯠꯇ ꯃꯄꯤ ꯇꯥꯕ ꯏꯁꯤꯡ ꯍꯣꯟꯕ ꯎꯔꯒ ꯃꯥꯒꯤ ꯃꯔꯨꯞ ꯔꯥꯖꯀꯨꯃꯥꯔꯁꯨ ꯊꯃꯣꯏ ꯁꯣꯛꯅ ꯅꯨꯡꯉꯥꯏꯔꯝꯗꯦ꯫ ꯀꯔꯤ ꯇꯧꯁꯤꯒꯦ ꯍꯥꯏꯕ ꯈꯪꯗꯅ ꯉꯥꯎꯆꯠꯅꯗꯨꯅ ꯂꯩꯔꯝꯃꯤ꯫ ꯅꯣꯡꯃ ꯔꯥꯖꯀꯩꯅ꯭ꯌꯒꯤ ꯂꯩ ꯂꯦꯡꯕꯤ ꯃꯥꯂꯤꯅꯤꯁꯤꯡꯗꯨꯒ ꯎꯅꯗꯨꯅ ꯀꯔꯝ ꯍꯥꯏꯅ ꯃꯟꯇ꯭ꯔꯤ ꯃꯆꯥꯕꯨ ꯂꯧꯊꯣꯛꯄ ꯉꯝꯒꯗꯒꯦ ꯍꯥꯏꯕ ꯋꯥꯐꯝ ꯀꯌꯥ ꯇꯥꯅꯔꯝꯃꯤ꯫ ꯃꯗꯨꯗ ꯃꯥꯂꯤꯅꯤꯅ ꯀꯔꯤꯁꯨ ꯄꯥꯝꯕꯩ ꯂꯩꯇꯕꯒꯤ ꯋꯥꯐꯝ ꯐꯣꯡꯗꯣꯛꯂꯛꯄꯗ ꯔꯥꯖꯀꯨꯃꯥꯔ ꯑꯃꯨꯛꯀ ꯍꯦꯟꯅ ꯊꯃꯣꯏ ꯀꯥꯏꯔꯝꯃꯤ꯫ ꯔꯥꯖꯀꯨꯃꯥꯔꯅ ꯅꯤꯡꯕ ꯀꯥꯏꯅ ꯎꯈꯣꯡ ꯑꯃꯗ ꯐꯝꯂꯤꯉꯩ ꯎꯆꯤ ꯑꯃꯅ ꯂꯥꯛꯂꯒ ꯔꯥꯖꯀꯨꯃꯥꯔ ꯀꯔꯤꯒꯤ ꯅꯨꯡꯁꯥ ꯊꯤꯕꯤꯔꯤꯕꯅꯣ? ꯊꯣꯏꯅ ꯋꯥꯕꯤꯔꯨꯒꯅꯨ, ꯑꯋꯥꯕꯗ ꯃꯇꯦꯡ ꯄꯥꯡꯖꯒꯦ ꯍꯥꯏꯈꯤꯕꯅꯤ꯫ ꯍꯧꯖꯤꯛꯇꯤ ꯇꯟꯖꯥ ꯆꯥꯔꯦ, ꯀꯔꯝꯕ ꯈꯨꯗꯣꯡꯊꯤꯕ ꯌꯥꯎꯔꯕꯒꯦ ꯍꯥꯏꯅ ꯍꯪꯂꯛꯄꯗ ꯔꯥꯖꯀꯨꯃꯥꯔꯅ ꯋꯥꯔꯤ ꯋꯥꯈꯣꯡ ꯄꯨꯝꯕ ꯂꯤꯗꯨꯅ ꯇꯥꯍꯟꯂꯝꯃꯤ꯫ ꯃꯗꯨꯗ ꯎꯆꯤꯗꯨꯅ ꯀꯔꯤꯁꯨ ꯂꯩꯇꯅ ꯌꯥꯝꯅ ꯂꯥꯏꯅ ꯃꯗꯨꯗꯤ ꯀꯔꯤꯁꯨ ꯋꯥꯕꯤꯔꯨꯒꯅꯨ, ꯍꯌꯦꯡ ꯏꯅꯨꯡ ꯁꯣꯔꯥ ꯉꯥꯜꯂꯛꯄꯒ ꯑꯩꯈꯣꯏ ꯃꯐꯝꯁꯤꯗ ꯂꯥꯛꯆꯒꯦ ꯍꯥꯏꯔꯝꯂꯒ
ꯎꯆꯤꯗꯨ ꯆꯠꯈꯤꯔꯝꯃꯤ꯫ ꯔꯥꯖꯀꯨꯃꯥꯔ ꯋꯥꯈꯜꯗꯤ ꯈꯔ ꯅꯨꯡꯉꯥꯏ ꯑꯗꯨꯕꯨ ꯅꯨꯡꯅꯥꯡꯕꯗꯤ ꯀꯣꯛꯂꯝꯗꯦ꯫ ꯃꯊꯪꯒꯤ ꯅꯨꯃꯤꯠꯇ ꯔꯥꯖꯀꯨꯃꯥꯔꯅ ꯂꯩꯕꯥꯛꯇꯨꯒꯤ ꯅꯤꯡꯊꯧ ꯎꯅꯔꯒ ꯁ꯭ꯋꯌꯝꯕꯔꯗ ꯁꯔꯨꯛ ꯌꯥꯅꯤꯡꯕꯒꯤ ꯑꯄꯥꯝꯕꯗꯨ ꯐꯣꯡꯗꯣꯛꯂꯝꯃꯤ꯫ ꯃꯗꯨꯗ ꯅꯤꯡꯊꯧꯅ ꯑꯌꯥꯕ ꯄꯤꯔꯝꯃꯤ꯫ ꯄꯥꯎ ꯑꯗꯨ ꯃꯤꯌꯥꯝꯅ ꯇꯥꯈꯤꯕꯗꯒꯤ ꯎꯃꯥꯏꯕꯤꯅ ꯂꯩꯔꯤꯕ ꯎꯗꯨꯗꯒꯤ ꯂꯥꯞꯇꯛꯅ ꯃꯤꯌꯥꯝ ꯇꯤꯟꯕ ꯍꯧꯈ꯭ꯔꯦ꯫ ꯔꯥꯖꯀꯨꯃꯥꯔꯅ ꯎꯆꯤꯒ ꯎꯅꯈꯤꯕ ꯎꯈꯣꯡꯗꯨꯗ ꯆꯠꯄꯗ ꯎꯆꯤ ꯈꯔꯅ ꯔꯥꯖꯀꯨꯃꯥꯔꯕꯨ ꯉꯥꯏꯗꯨꯅ ꯂꯩꯔꯝꯃꯤ꯫ ꯔꯥꯖꯀꯨꯃꯥꯔꯕꯨ ꯎꯅꯔꯕ ꯃꯇꯨꯡꯗ ꯑꯃꯨꯛ ꯄꯟꯊꯕ ꯇꯧꯗꯅ ꯎꯃꯥꯏꯕꯤꯅ ꯂꯩꯔꯤꯕ ꯃꯐꯝꯗꯨꯗ ꯆꯠꯂꯒꯦ ꯍꯥꯏꯔꯝꯂꯒ ꯎꯆꯤꯁꯤꯡꯗꯨ ꯃꯔꯤ ꯃꯔꯤ ꯆꯠꯈꯤꯔꯝꯃꯤ꯫ ꯔꯥꯖꯀꯨꯃꯥꯔꯁꯨ ꯅꯤꯡꯖꯤꯡ ꯃꯥꯡꯖꯤꯡ ꯇꯧꯗꯨꯅ ꯃꯐꯝꯗꯨ ꯇꯥꯟꯅ ꯆꯠꯈꯤꯔꯝꯃꯤ꯫ ꯅꯤꯡꯊꯧꯅꯆꯤꯡꯕ ꯂꯩꯕꯥꯛꯀꯤ ꯑꯉꯝ ꯑꯊꯧ ꯌꯥꯎꯅ ꯂꯩꯕꯥꯛ ꯃꯤꯌꯥꯝ ꯆꯣꯟꯅ ꯇꯤꯟꯈ꯭ꯔꯦ꯫ ꯎꯆꯤꯁꯤꯡꯗꯨꯅ ꯀꯅꯥ ꯎꯍꯟꯗ ꯃꯐꯝꯗꯨ ꯌꯧꯔꯒ ꯈꯔꯅ ꯎꯃꯥꯏꯕꯤꯗꯨꯗ ꯈꯔꯅ ꯃꯈꯥꯗ ꯆꯦꯟ ꯆꯣꯡꯗꯨꯅ ꯁꯥꯟꯅꯕ ꯎꯕꯗ ꯎꯃꯥꯏꯕꯤꯗꯨ ꯃꯃꯤꯠ ꯃꯅꯥ ꯏꯊꯛ ꯊꯛꯅ ꯌꯦꯡꯕ ꯍꯧꯔꯛꯂꯝꯃꯤ꯫ ꯑꯃꯨꯛ ꯎꯆꯤꯁꯤꯡꯗꯨꯅ ꯆꯤꯛꯅꯗꯨꯅ ꯂꯥꯡꯕ ꯇꯥꯔꯛꯄꯗ ꯎꯃꯥꯏꯕꯤꯗꯨ ꯎꯆꯤ ꯆꯥꯅꯤꯡꯕꯒꯤ ꯃꯤꯍꯧꯕꯗꯨ ꯐꯥꯎꯗꯨꯅ ꯈꯥꯡꯕ ꯉꯝꯂꯛꯇꯕꯗꯒꯤ ꯃꯆꯤꯟꯗ ꯎꯝꯂꯤꯕ ꯌꯦꯔꯨꯝꯗꯨ ꯊꯥꯗꯔꯒ ꯎꯆꯤ ꯐꯥꯒꯗꯧꯕꯒꯤ ꯄꯥꯏꯊꯗꯨꯅ ꯇꯥꯟꯅꯈꯤꯔꯝꯃꯤ꯫ ꯃꯗꯨꯗ ꯌꯦꯔꯨꯝꯗꯨ ꯂꯩꯕꯥꯛꯇ ꯇꯥꯗꯨꯅ ꯀꯥꯏꯔꯝꯃꯤ꯫ ꯊꯧꯗꯣꯛꯇꯨ ꯎꯕꯗ ꯇꯤꯜꯂꯤꯕ ꯃꯤꯌꯥꯝ ꯍꯔꯥꯎꯔꯗꯨꯅ ꯅꯨꯡꯉꯥꯏꯕ ꯐꯣꯡꯗꯣꯛꯅꯔꯝꯃꯤ꯫ ꯃꯇꯝꯗꯨꯗ ꯔꯥꯖꯀꯨꯃꯥꯔꯅ ꯈꯜꯂꯛꯂꯝꯃꯤ, ꯃꯥꯒꯤ ꯃꯥꯒꯤ ꯁꯤꯟꯐꯝꯗ ꯃꯥꯅ ꯃꯥꯅ ꯆꯥꯎꯏ, ꯀꯅꯥꯁꯨ ꯑꯆꯧ ꯃꯆꯥ ꯈꯥꯏꯅ ꯂꯩꯔꯝꯗ꯭ꯔꯦ, ꯑꯋꯥꯡ ꯑꯅꯦꯝꯗꯤ ꯑꯩꯈꯣꯏꯅ ꯈꯥꯏꯕ ꯑꯣꯏꯔꯝꯂꯦ, ꯀꯅꯥꯕꯨꯁꯨ ꯀꯅꯥꯅ ꯍꯟꯊꯕ ꯃꯤꯠꯌꯦꯡꯅ ꯌꯦꯡꯐꯗꯦ ꯍꯥꯏꯅ ꯃꯇꯣꯝꯇ ꯁꯣꯟꯖꯔꯝꯃꯤ꯫ ꯃꯥꯒꯤ ꯃꯔꯨꯞ ꯃꯟꯇ꯭ꯔꯤ ꯀꯨꯃꯥꯔꯅꯆꯤꯡꯕ ꯑꯋꯥꯐꯝꯗ ꯇꯥꯔꯤꯕ ꯄꯨꯝꯅꯃꯛꯁꯨ ꯂꯧꯊꯣꯛꯄꯤꯔꯕ ꯃꯇꯨꯡꯗ ꯅꯤꯡꯊꯧꯒꯤ ꯃꯆꯥꯅꯨꯄꯤ ꯔꯥꯖꯀꯩꯅ꯭ꯌꯥꯕꯨ ꯂꯨꯍꯣꯡꯂꯒ ꯃꯔꯩꯕꯥꯛꯇ ꯄꯨꯈꯤꯗꯨꯅ ꯅꯨꯡꯉꯥꯏꯅ ꯄꯥꯟꯗꯨꯅ ꯂꯩꯈꯤꯔꯝꯃꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫ ꯍꯌꯦꯡ ꯅꯨꯡꯉꯥꯏ ꯅꯨꯡꯉꯥꯏꯔꯕ ꯐꯨꯡꯒꯥꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫